ꯒꯥꯔꯤ ꯃꯌꯥꯝꯁꯦ ꯌꯦꯡꯉꯨ꯫ ꯀꯥꯕ ꯍꯧꯔꯦ꯫ ꯁꯤ ꯃꯈꯥꯗꯩ ꯀꯥꯈꯠꯂꯤꯅꯦ꯫ ꯑꯥꯗꯒꯤ ꯂꯥꯛꯏꯅꯦ꯫ ꯂꯝꯕꯤꯁꯦ ꯑꯥꯗꯒꯤ ꯇꯧꯔ ꯂꯥꯛꯄꯅꯦ꯫ ꯃꯈꯥꯗ ꯁꯤ ꯒꯥꯔꯤ ꯃꯌꯥꯝ ꯃꯈꯥꯗ ꯊꯝꯃꯦ꯫ ꯑꯗꯨꯒ ꯁꯤꯅ ꯃꯈꯥ ꯑꯣꯏꯔꯒ ꯀꯥꯗꯣꯏꯁꯤꯅ ꯃꯊꯛꯇꯅꯦ꯫ ꯁꯥꯃꯟꯕꯒꯤ ꯑꯩꯁꯨ ꯄꯦ ꯍꯥꯡꯗꯣꯛꯑꯒ ꯎꯞꯄꯦ, ꯄꯦꯁꯦ꯫ ꯑꯗꯨꯒ ꯒꯥꯔꯤ ꯃꯆꯥꯗ ꯀꯥꯕꯗꯣ ꯗꯕꯜ ꯀꯥꯕ ꯅꯨꯡꯉꯥꯏꯇꯦ, ꯀꯤꯖꯩꯌꯦꯅ, ꯂꯩꯉꯣꯏꯒꯤ ꯂꯝꯅꯦꯕꯀꯣ, ꯗꯕꯜ ꯀꯥꯕ ꯀꯤꯖꯩꯌꯦꯅ ꯑꯗꯨꯝ ꯃꯥꯛꯇ ꯀꯥꯈ꯭ꯔꯦ꯫ ꯑꯩꯗꯤ ꯄꯦꯁꯦ ꯍꯥꯡꯗꯣꯛꯑꯒ ꯎꯞꯄꯒ ꯇꯞ ꯇꯞꯅ ꯀꯥꯔꯦ꯫ Welcome back to my channel. ꯋꯥꯅ ꯋꯥꯔꯤꯉꯩ ꯀꯥꯟꯁꯤꯒ ꯂꯥꯛꯑꯣ, ꯅꯤꯍꯥ, ꯂꯥꯛꯑꯣ꯫ ꯋꯥꯔꯤꯉꯩ ꯀꯥꯟꯁꯤꯒ ꯏꯅꯥꯎꯅꯨꯄꯤ ꯃꯌꯥꯝ ꯐꯪꯅꯔꯦ꯫ ꯑꯩ ꯈꯪꯗꯦ꯫ ꯕꯥꯏꯒ ꯂꯥꯛꯏ, ꯕꯥꯏꯒ꯫ ꯃꯥꯗꯣ ꯒꯥꯔꯤꯅ ꯀꯥꯈ꯭ꯔꯒꯦ ꯍꯥꯏ꯫ ꯗꯕꯜꯗꯣ ꯀꯤꯖꯔꯤꯕ, ꯅꯥꯟꯊꯒꯗ꯭ꯔꯥ ꯍꯥꯏꯅ꯫ ꯑꯁ꯫ ꯍꯥꯔꯁꯨ ꯄꯨꯔꯛꯏꯅꯦ꯫ ꯑꯩꯈꯣꯏꯅ ꯊꯦꯡꯉꯦꯅ ꯂꯥꯛꯏ꯫